Silkina Yuhen Maga Bagado Gauro Yuhen Bina Ha Gay Habano Tahodre Silkina Ho Jack Tibalore Anido Gauro Haba Gaino Kangdemi Headphones Ma Sunti Lame Yuhen Bi Mapabu Kobulai Yuhen Bina Ba Jalore Jarase Maga Lakminaro Jawbana Gasidi Karimatin Tonglaba Yuhen Bina Hoi Loirabane Lauko Jawbana Haima Karinun Himasibo Sinbalang Bupumna Makloy Duna Mayamdu Masa Masagi Mafamda Famtanaraga Java Hungakri Yuhen Bidi Anga Ofaisadana Jak Java Powda Headphone Tani Kaukri Wakan Amada Tauduna Muntnungairi Mataudu Ubada Jawbana Yuhen Kadawrage Nangbo Yuhen Mapana Kauri du Tadre Magi Topa Amatauragale Jawbana Yuhen Mataudu Ubada Silkina Headphone du Fat Loktopaga Mapa Janana Jawbasu Hantakti Kon Kalapna Yuhen Bi Kangye Ba Kadawrage Jawbana Nate Kaino Banana Tawidubo Mapana Asamna Hairakpada Yuhen Bi Headphone du Makutuna Pairaga Mapada Tapna Uli Jawbana O Noi Hausikangi Nakong Napido Nakshu Tauraboire Yangning Deko Matung Manau Tongno Yuhen Bi Tapna Hoiba Yuhen Bigi Mataududa Rimaga Silki Gasu Michi Hepe Katneraga Tumina Nokmine Asumna Jack Ising Tuknaraduna Makoisu Tumba Jangnaragli Yuhen Bina As Otong Nasu Sakre the Go Galengi Mishase Rimana Asemba Yamsai Fianama Hamna Badoshi Silkina Is Si Kusasidi Kashinate Bema Aikoidi Sakraba Miram Dudani Jahi Ahum Wana Nungjunusa Kanga Lerise Mahausa Leremina Fall Agi Isa Isu Singse Bangan Tona on Tokna Lake the Go Hiram the Quani Yuhen Bina Ha What Dagadi William Wordsworth 3 years Sea grew in sun and Sawargi poem the Manzale Silkina Ha Adubudi Isa Gabiga Oiramadi Pauna Lerandujani Agi Sahitia da Ngaunaba Misu Kayamani Yuhen Bina Kangida Loi Kangi Nahona Mo Hoduk Naragumsi Nagun Igun Loi Kangna Rabangaktani Rimana Adoche Kaino Mahange Silkina Kaino Rimana Aikoi Sidedi Lightin Good Pretsa Yam Kinedana Chumaina Moi Asom the Su Kinaba Kotpa Tamnaba Maponga Lebrava Silkina Adugi Wadi Haidana Kana Deda Asomna Yam Tina Hankrazani Aikoi Som the Di Taza Bakina Bakara Kaktagiwani Asom the Dibema Topoto Adi Direct Natani Aki Akiba Mi Changbaya Daba Mafongase Masik Tik Amdana Lakrazani Rimana Lightin But Patabasibu Asinki Leazala Silkina Laidana Natro Meeting Nabayonese Yuhen Bina What is happening? I later than that Lighting Gimatang Muyor Abba Adusu or Reparadabada Silkina Sisune Yam Lubawari Nibema Yuhen Bina Is Laisulate Ba But Plate Wari the Sanaraga Kadobiba Silkina Nangonda Kanana Liki Haiba Yuhen Bina Aina Haibanate Lightin But Mayam se Leramadi Asukuina any lambi sorok the Chalisa Kangnabayarina Adusunati Kamai Tazuino Silkina Ho Adudina Matansa the boy Oramni Yuhen Bina Ho Adunana Tena Dripao Suktai Tazadre Rimana Je Yari Tumase Tenga Consider Butki Warium Sanale Tumbagam Teado Mandi Silkina Pare Tumna Batorse Tenge Asumna Hingdumasu Hokri
ꯃꯊꯪꯒꯤ ꯅꯨꯃꯤꯠꯅꯤ ꯌꯨꯍꯦꯟꯕꯤꯅ ꯆꯦ ꯂꯣꯏꯗ꯭ꯔꯤꯕꯣ ꯊꯦꯡꯉꯦ ꯁꯤꯜꯀꯤꯅ ꯂꯣꯏꯔꯦ ꯌꯨꯍꯦꯟꯕꯤꯅ ꯆꯦ ꯇꯟꯗꯤ ꯌꯥꯝ ꯇꯜꯂꯦ ꯃꯣꯏꯔꯣꯝ ꯆꯠꯇꯣꯏꯁꯦ ꯁꯤꯜꯀꯤꯅ ꯀꯩꯗꯧꯔꯒꯦ ꯍꯥꯏꯁꯦ ꯌꯨꯍꯦꯟꯕꯤꯅ ꯀꯩꯁꯨꯕꯨꯗꯤ ꯇꯧꯗꯦ ꯍꯩꯅꯗꯕ ꯃꯤ ꯈꯔ ꯂꯩꯕ ꯁꯤꯜꯀꯤꯅ ꯏꯁ ꯀꯅꯥꯅꯣꯅꯦ ꯅꯪꯅ ꯍꯩꯅꯗ꯭ꯔꯤꯁꯤꯕꯣ ꯌꯨꯍꯦꯟꯕꯤꯅ ꯃꯤ ꯂꯩ ꯔꯤꯃꯥꯁꯨ ꯃꯆꯦ ꯑꯅꯤꯒꯤ ꯃꯅꯥꯛꯇ ꯆꯪꯂꯛꯏ ꯔꯤꯃꯥꯅ ꯆꯦ ꯌꯥꯏ ꯀꯥꯏ ꯆꯠꯇꯣꯏꯅꯣ ꯁꯤꯜꯀꯤꯅ ꯅꯆꯦ ꯊꯥꯁꯅꯥ ꯄꯨꯟꯗꯕ ꯀꯨꯏꯔꯦ ꯆꯥꯛ ꯆꯔꯥ ꯑꯃ ꯆꯥꯃꯤꯟꯅꯁꯦꯅ ꯍꯥꯏꯔꯛꯄ ꯑꯗꯨꯒꯤ ꯆꯠꯂꯨꯒꯦ ꯇꯧꯅꯤ ꯔꯤꯃꯥꯅ ꯑꯣ ꯁꯤꯜꯀꯤꯅ ꯅꯪꯁꯨ ꯌꯥꯎꯍꯜꯂꯛꯑꯣꯅ ꯍꯥꯏꯕꯅꯦ ꯀꯣꯂꯦꯖ ꯆꯠꯅꯤ ꯍꯥꯏꯕꯗꯨꯗ ꯍꯥꯏꯗ꯭ꯔꯕꯅꯦ ꯅꯪꯕꯨ ꯌꯥꯎꯅꯤꯡꯕ꯭ꯔꯣ ꯔꯤꯃꯥꯅ ꯌꯥꯎꯅꯤꯡꯗꯦꯗ ꯆꯦ ꯍꯣꯏ ꯑꯗꯨꯝ ꯆꯠꯂꯣ ꯁꯤꯜꯀꯤꯅ ꯐꯔꯦ ꯑꯗꯨꯗꯤ ꯆꯥꯛꯁꯨ ꯂꯣꯏꯔꯝꯂꯕꯅꯦ ꯐꯖꯅ ꯆꯥꯔꯒ ꯆꯠꯂꯣꯀꯣ ꯔꯤꯃꯥꯅ ꯍꯣꯏ ꯁꯤꯜꯀꯤꯅ ꯑꯩꯈꯣꯏ ꯆꯠꯂꯨꯈꯤꯒꯦꯀꯣ ꯌꯨꯍꯦꯟ ꯆꯠꯂꯁꯤ ꯂꯥꯛꯑꯣ ꯑꯁꯤ ꯍꯥꯏꯔꯝꯂꯒ ꯑꯅꯤꯗꯨ ꯆꯠꯈ꯭ꯔꯦ ꯑꯁꯨꯝ ꯂꯥꯛꯄꯅ ꯊꯥꯁꯅꯥ ꯍꯣꯏꯒꯤ ꯊꯣꯡꯒꯥꯟ ꯃꯄꯥ ꯌꯧꯔꯛꯂꯝꯃꯤ ꯌꯨꯍꯦꯟꯕ ꯑꯃꯁꯨꯡ ꯃꯤꯌꯥꯏ ꯆꯜꯂꯕ ꯅꯨꯄꯥ ꯑꯃꯒ ꯅꯨꯄꯤ ꯑꯃꯒ ꯂꯣꯏꯅꯅ ꯋꯥꯔꯤ ꯁꯥꯟꯅꯔꯒ ꯊꯣꯛꯂꯛꯄꯗꯨ ꯎꯕꯗ ꯌꯨꯍꯦꯟꯕꯤ ꯃꯆꯦꯌꯥꯏꯒꯤ ꯃꯈꯨꯠꯇꯨ ꯄꯥꯏꯔꯒ ꯇꯞꯅ ꯈꯤꯇꯪ ꯆꯤꯡꯊꯣꯛꯂꯒ ꯃꯅꯤꯡ ꯑꯣꯟꯊꯣꯛꯂꯒ ꯂꯦꯞꯂꯒ ꯂꯩ ꯌꯨꯍꯦꯟꯕꯤꯒꯤ ꯃꯇꯧꯗꯨꯗ ꯁꯤꯜꯀꯤꯁꯨ ꯏꯉꯛꯉꯛꯅ ꯀꯩꯅꯣ ꯇꯧꯔꯤꯁꯤꯅ ꯌꯨꯍꯦꯟꯕꯤ ꯇꯞꯅ ꯁ꯭ꯁ ꯇꯨꯃꯤꯟ ꯂꯩꯌꯨ ꯑꯍꯨꯝꯗꯨꯁꯨ ꯋꯥꯔꯤ ꯋꯥꯇꯥꯏ ꯁꯥꯟꯅꯔꯒ ꯇꯞꯅ ꯊꯣꯛꯂꯛꯏ ꯌꯨꯍꯦꯟꯕꯤꯁꯨ ꯃꯈꯣꯏꯒꯤ ꯋꯥꯔꯤꯗꯨ ꯍꯥꯏꯐꯦꯠꯇꯤ ꯇꯥꯏ ꯕꯤꯔꯅ ꯅꯨꯄꯥ ꯍꯥꯏꯁꯤꯗꯤ ꯈꯔ ꯄꯣꯡꯊꯣꯛ ꯆꯥꯎꯊꯣꯛꯅ ꯍꯤꯡꯒꯗꯕꯅꯤ ꯏꯆꯥꯒꯤ ꯀꯔꯤ ꯋꯥꯠꯂꯨꯅꯦꯒꯦ ꯏꯄꯥ ꯂꯩꯔꯤꯁꯤꯗꯤ ꯏꯆꯥꯒꯤ ꯑꯄꯥꯝꯕ ꯑꯅꯤꯡꯕꯗꯣ ꯇꯧ ꯏꯄꯥꯅ ꯌꯥꯏ ꯃꯗꯨꯗ ꯆꯪꯒꯗꯕ ꯈꯨꯗꯤꯡꯃꯛ ꯑꯩꯅ ꯄꯨꯊꯣꯛꯀꯅꯤ ꯀꯦꯇꯨꯀꯤꯅ ꯏꯆꯥ ꯇꯨꯒꯨꯝꯅꯥꯃ ꯁꯣꯛꯄ ꯌꯥꯄꯣꯠꯇꯦ ꯏꯃꯥꯁꯨ ꯂꯩꯔꯤ ꯏꯆꯥꯁꯤꯗꯤ ꯁꯦꯠꯅꯤꯡꯕ ꯁꯦꯠ ꯆꯥꯅꯤꯡꯕ ꯆꯥ ꯇꯧꯗꯅꯅꯦ ꯅꯨꯡꯉꯥꯏꯅ ꯂꯩꯊꯣꯛꯀꯗꯕꯅꯤ ꯍꯥꯏꯌꯨ ꯏꯆꯥꯒꯤ ꯀꯔꯤ ꯋꯥꯠꯂꯤ ꯌꯨꯍꯦꯟꯕꯅ ꯑꯁ ꯀꯩꯁꯨ ꯋꯥꯠꯇꯦꯕ ꯃꯥ ꯑꯁꯤ ꯍꯥꯏꯅꯔꯒ ꯑꯍꯨꯝꯗꯨ ꯅꯥꯀꯟ ꯑꯃꯔꯣꯝꯗ ꯆꯠꯈ꯭ꯔꯦ ꯌꯨꯍꯦꯟꯕꯤ ꯑꯍꯨꯝꯗꯨꯗ ꯌꯦꯡꯂꯒ ꯇꯨꯃꯤꯟꯅ ꯈꯟꯖꯩ ꯑꯁꯤꯅ ꯃꯃꯥ ꯃꯄꯥ ꯀꯥꯏꯗ ꯑꯣꯏꯔ ꯃꯥꯜꯂꯦ ꯃꯆꯥꯅ ꯀꯔꯤ ꯇꯧꯔꯤ ꯀꯔꯤ ꯊꯛꯏ ꯆꯥꯔꯤꯗꯤ ꯊꯤꯖꯤꯟꯗꯅ ꯋꯥꯖꯥꯎꯒ ꯉꯥꯡꯂꯗꯅ ꯃꯆꯥꯒꯤ ꯃꯄꯥꯅꯤ ꯍꯥꯏꯕꯗ ꯆꯞ ꯍꯦꯛ ꯆꯥꯏ ꯑꯁꯤꯅ ꯁꯦꯝꯕ ꯃꯆꯥꯕꯨ ꯀꯌꯥ ꯃꯊꯣꯡ ꯆꯥꯔꯨꯅꯦꯒꯦ ꯁꯤꯜꯀꯤꯅ ꯀꯅꯥꯅꯣ ꯁꯤꯕꯣ ꯌꯨꯍꯦꯟꯕꯤꯅ ꯁꯤꯕꯨ ꯁꯤꯗ꯭ꯔꯗꯤ ꯑꯉꯛꯄ ꯌꯥꯝ ꯊꯦꯡꯅꯕꯖꯥꯠꯅꯤ ꯁꯤꯜꯀꯤꯅ ꯀꯩꯅꯣꯍꯦ ꯃꯔꯤ ꯃꯈꯣꯡ ꯏꯁꯝ ꯁꯝꯅꯗꯦ ꯆꯪꯉꯁꯤ ꯂꯥꯛꯑꯣ ꯁꯣꯝꯗ ꯑꯍꯨꯝꯗꯨꯁꯨ ꯗꯨꯀꯥꯟ ꯌꯧꯔꯛꯂꯝꯃꯤ ꯏꯅꯥꯎꯆꯥꯁꯨ ꯗꯨꯀꯥꯟ ꯃꯅꯨꯡꯗꯨꯗ ꯅꯦꯅꯥ ꯇꯥꯅ ꯐꯝꯂꯒ ꯂꯩꯔꯝꯃꯤ ꯀꯦꯇꯨꯀꯤꯅ ꯍꯩꯃꯥ ꯏꯅꯥꯎꯆꯥ ꯅꯪꯗꯤ ꯁꯤꯗ ꯀꯩꯗꯧꯔꯤꯕ ꯑꯁꯣꯝꯗꯗꯤ ꯀꯣꯏꯊꯤ ꯊꯤꯅꯍꯧꯔꯤ ꯏꯅꯥꯎꯆꯥꯅ ꯀꯩꯅꯣ ꯏꯗꯣꯝꯆꯥ ꯆꯠꯂꯒꯦ ꯍꯥꯏꯔꯣ ꯀꯦꯇꯨꯀꯤꯅ ꯆꯠꯂꯒꯦ ꯍꯌꯦꯡ ꯉꯟꯅ ꯆꯠꯀꯗꯕꯅꯤꯅ ꯊꯕꯛ ꯌꯥꯝꯅ ꯌꯥꯝꯃꯦ ꯉꯁꯤꯗꯤ ꯑꯗꯨꯅꯅꯦ ꯅꯣꯡꯃ ꯑꯃꯨꯛ ꯐꯖꯅ ꯂꯥꯛꯑꯒꯦ ꯏꯅꯥꯎꯆꯥꯅ ꯆꯥꯛ ꯏꯁꯤꯡ ꯆꯥꯔꯒ ꯒ꯭ꯌꯥꯟ ꯇꯥꯅ ꯆꯠꯄ ꯌꯥꯕꯗꯨꯕꯨ ꯕꯤꯔꯅ ꯏꯅꯥꯎꯆꯥ ꯅꯪ ꯁꯥꯎꯔꯅꯨ ꯍꯟꯗꯛꯇꯤ ꯀꯀꯥ ꯍꯣꯏꯁꯦ ꯊꯕꯛ ꯈꯔ ꯆꯤꯜꯂꯦ ꯑꯗꯨꯅꯅꯤꯅꯦ ꯍꯌꯦꯡ ꯀꯣꯝꯃꯛꯑꯀꯥꯟꯗ ꯇꯣꯏꯅ ꯂꯥꯛꯇꯣꯏꯅꯤꯗ ꯌꯨꯍꯦꯟꯕꯅ ꯕꯥ ꯅꯣꯏꯅ ꯃꯨꯝꯕꯥꯏꯗ ꯆꯠꯇꯣꯏꯁꯤꯕꯨ ꯀꯩꯗꯧꯕꯅꯣ ꯕꯤꯔꯅ ꯃꯨꯝꯕꯥꯏꯗ ꯅꯃꯥ ꯏꯕꯦꯟꯅꯤ ꯂꯩꯔꯤꯗꯨꯗꯤ ꯀꯥꯎꯔꯕꯣ ꯅꯪꯕꯣ ꯌꯨꯍꯦꯟꯕꯅ ꯑꯗꯣ ꯃꯥꯏ ꯃꯅꯥꯛꯇ ꯆꯠꯇꯣꯏꯁꯦ ꯀꯩ ꯂꯩꯒꯦꯕ ꯀꯦꯇꯨꯀꯤꯅ ꯀꯩꯅꯣ ꯅꯪꯕꯨ ꯉꯥꯎꯔꯕꯣ ꯄꯤꯁꯛ ꯄꯤꯛꯂꯤꯉꯩꯗꯒꯤ ꯇꯤꯟꯅꯔꯛꯄ ꯏꯃꯥꯟꯅꯕꯤꯅꯦ ꯃꯅꯤꯄꯨꯔꯗ ꯄꯥꯛ ꯊꯣꯛꯂꯛꯄꯁꯨ ꯉꯝꯗꯦ ꯑꯗꯨꯅ ꯎꯅꯗꯕ ꯀꯨꯏꯔꯦ ꯑꯃꯨꯛꯇ ꯊꯦꯡꯅꯁꯦꯅ ꯍꯟꯖꯤꯟ ꯍꯥꯏꯔꯛꯄꯗꯨꯗ ꯆꯠꯇ ꯌꯥꯗꯗꯅ ꯇꯧꯔꯤꯅꯦ ꯌꯨꯍꯦꯟꯕꯅ ꯑꯗꯨꯕꯣꯕ ꯇꯣꯏꯅ ꯄꯥꯎ ꯐꯥꯎꯅꯗꯕꯁꯨ ꯅꯠꯇꯦ ꯅꯤꯅꯤ ꯍꯨꯝꯅꯤ ꯈꯛꯇꯪ ꯂꯩꯔꯁꯨ ꯌꯥꯕꯗꯣ ꯃꯤ ꯗꯣꯛꯇꯔꯅꯤꯅ ꯊꯕꯛꯁꯨ ꯌꯥꯝ ꯆꯤꯜꯂꯝꯒꯅꯤ ꯑꯗꯨꯗ ꯅꯣꯏ ꯀꯨꯏꯅ ꯂꯩꯔꯒ ꯀꯩꯗꯧꯗꯣꯏꯅꯣ ꯀꯦꯇꯨꯀꯤꯅ ꯍꯣꯏꯁꯦ ꯏꯃꯥ ꯍꯣꯏꯁꯨ ꯌꯥꯔꯤꯉꯩ ꯊꯨꯅ ꯂꯥꯛꯅꯕ ꯍꯣꯠꯅꯒꯦ ꯁꯨꯝ ꯍꯥꯏꯔꯛꯄꯗꯨꯗ ꯅꯨꯡꯉꯥꯏꯇꯗꯅ ꯆꯠꯂꯨꯒꯦ ꯇꯧꯕꯅꯤ ꯌꯨꯍꯦꯟꯕꯅ ꯍꯣꯏꯗ ꯃꯤ ꯊꯕꯛ ꯆꯤꯜꯂꯝꯒꯅꯤꯅ ꯁꯨꯝ ꯍꯥꯏꯕꯅꯤ ꯀꯦꯇꯨꯀꯤꯅ ꯏꯁ
ꯃꯥꯅ ꯆꯤꯟꯗꯅ ꯀꯌꯥꯝ ꯆꯤꯟꯗꯣꯏꯕ ꯃꯉꯣꯟꯗꯒꯤꯅꯦ ꯑꯩꯈꯣꯏꯅ ꯍꯦꯟꯅ ꯆꯤꯟꯈ꯭ꯔꯖꯥꯠꯅꯤ ꯃꯥꯅ ꯂꯥꯛꯇ ꯌꯥꯗꯦ ꯍꯥꯏꯕꯗꯨꯗ ꯆꯠꯀꯦ ꯈꯟꯕꯩ ꯋꯥꯅꯤ ꯕꯤꯔꯅ ꯃꯃꯥ ꯌꯥꯔꯦ ꯌꯥꯔꯦ ꯂꯦꯞꯄꯣ ꯅꯆꯥꯒꯤ ꯂꯩꯅꯤ ꯍꯥꯏꯕꯗꯣ ꯀꯔꯤ ꯀꯔꯤꯅꯣ ꯂꯩꯔꯨꯔꯣ ꯀꯦꯇꯨꯀꯤꯅ ꯍꯩꯃꯥ ꯑꯩꯗꯤ ꯏꯀꯥꯎꯕꯨ ꯀꯥꯎꯏꯅꯦꯍꯦ ꯍꯣꯏ ꯍꯣꯏ ꯂꯩꯕꯤꯔꯨꯔꯒꯦ ꯑꯁꯤ ꯍꯥꯏꯔꯒ ꯀꯦꯇꯨꯀꯤ ꯗꯨꯀꯥꯟ ꯃꯅꯨꯡꯗ ꯆꯪꯈ꯭ꯔꯦ ꯕꯤꯔꯅ ꯑꯆꯧꯕ ꯕꯕꯥ ꯍꯣꯏꯁꯨ ꯆꯠꯂꯒꯦ ꯃꯤꯒꯤ ꯃꯔꯝꯅꯤ ꯒ꯭ꯌꯥꯟ ꯇꯥꯅ ꯐꯖꯅ ꯂꯩꯌꯨ ꯃꯤꯅ ꯅꯨꯡꯉꯥꯏꯔꯣꯏꯗꯕ ꯃꯤꯠ ꯅꯥꯒꯗꯕ ꯊꯕꯛ ꯑꯃꯠꯇ ꯇꯧꯕ ꯌꯥꯗꯦ ꯍꯌꯦꯡ ꯀꯔꯤꯒꯨꯝꯕ ꯑꯃ ꯍꯦꯛ ꯊꯣꯛꯄꯗ ꯃꯇꯝꯗ ꯋꯥꯔꯛꯇꯕ ꯃꯆꯥꯅꯤ ꯍꯦꯛꯇ ꯍꯥꯏꯔꯛꯈꯤꯗꯣꯏꯅꯤ ꯄꯨꯟꯁꯤꯁꯦ ꯌꯥꯝꯅ ꯂꯨꯕꯅꯤ ꯃꯁꯤ ꯈꯪꯅ ꯅꯪꯒꯤ ꯇꯥ ꯏꯅꯥꯎꯆꯥꯒ ꯇꯥꯊꯣꯛ ꯇꯥꯁꯤꯟ ꯇꯧꯗꯨꯅ ꯐꯖꯅ ꯒ꯭ꯌꯥꯟ ꯇꯥꯅ ꯂꯩꯃꯤꯟꯅꯔꯝꯃꯨꯀꯣ ꯃꯥꯂꯦꯝꯁꯤꯗ ꯂꯩꯔꯤꯕ ꯃꯤꯑꯣꯏ ꯈꯨꯗꯤꯡꯃꯛ ꯑꯁꯥ ꯃꯍꯥꯛꯀꯤ ꯋꯥꯈꯜꯂꯣꯟꯗ ꯂꯣꯏꯅ ꯍꯤꯡꯅꯕ ꯉꯥꯛꯇꯅꯤ ꯑꯁꯥ ꯀꯥꯏꯈ꯭ꯔꯕ ꯃꯤꯁꯛ ꯑꯗꯨꯅ ꯀꯩꯗꯧꯅꯨꯡꯗ ꯃꯣꯃꯣꯅꯣꯛꯅ ꯍꯔꯥꯎ ꯇꯌꯥꯝꯅ ꯃꯤꯌꯥꯝ ꯃꯔꯛꯇ ꯈꯛ ꯇꯤꯟꯕ ꯉꯝꯂꯣꯏ ꯃꯤꯑꯣꯏꯕ ꯑꯣꯏꯅ ꯄꯣꯛꯂꯒ ꯇꯨꯡꯒꯤ ꯑꯁꯥ ꯐꯤꯔꯦꯞ ꯂꯩꯇꯕ ꯃꯍꯥꯛ ꯑꯗꯨꯗꯤ ꯍꯤꯡꯅ ꯁꯤꯕꯒ ꯄꯥꯡꯈꯛꯅꯤ ꯅꯪ ꯃꯃꯥ ꯕꯕꯥꯒꯤ ꯑꯁꯥꯁꯨ ꯅꯪꯉꯣꯟꯗꯅꯤ ꯑꯩꯒꯤ ꯄꯨꯟꯁꯤꯅ ꯃꯥꯂꯦꯝꯁꯤꯗ ꯂꯩꯔꯤꯕ ꯃꯈꯩꯗꯤ ꯑꯩꯒꯤ ꯑꯁꯥꯁꯨ ꯀꯩꯗꯧꯅꯨꯡꯗ ꯀꯥꯏꯕ ꯌꯥꯔꯣꯏ ꯃꯁꯤꯅ ꯑꯩꯒꯤ ꯑꯔꯣꯏꯕ ꯄꯥꯟꯗꯝꯅꯤ ꯑꯗꯨꯒ ꯃꯁꯤꯃꯁꯨ ꯈꯪꯖꯤꯜꯂꯨ ꯀꯥꯏꯈ꯭ꯔꯕ ꯑꯁꯥꯕꯨ ꯅꯧꯅ ꯌꯦꯅꯤꯡ ꯆꯣꯡꯍꯟꯕ ꯍꯥꯏꯕꯁꯦ ꯇꯔꯥꯏꯅ ꯍꯦꯛꯇ ꯑꯣꯏꯊꯣꯛꯂꯣꯏ ꯁꯣꯝꯗꯁꯨ ꯆꯥꯛ ꯆꯥꯅꯒꯗꯕ ꯂꯩꯁꯥꯕꯤꯁꯤꯡꯗꯨ ꯂꯣꯏꯅ ꯂꯥꯛꯅꯔꯗꯨꯅ ꯆꯥꯛ ꯊꯣꯡꯕ ꯍꯧꯈ꯭ꯔꯦ ꯃꯊꯦꯜꯒꯤ ꯃꯔꯣꯏ ꯃꯄꯥꯡꯁꯨ ꯁꯦꯝꯖꯤꯟꯅꯔꯤ ꯊꯥ ꯁꯅꯥꯅ ꯀꯩꯅꯣ ꯑꯩꯈꯣꯏ ꯇꯥꯃꯣꯗꯨꯕꯨ ꯀꯥꯏ ꯌꯧꯈ꯭ꯔꯖꯥꯠꯅꯣ ꯔꯥꯅꯤꯅ ꯃꯃꯥꯟꯅꯕ ꯑꯃ ꯀꯧꯔꯨꯅꯦꯅ ꯆꯠꯈꯤꯗꯥꯏꯅꯦ ꯊꯥ ꯁꯅꯥꯅ ꯐꯅꯗꯤ ꯀꯨꯏꯔꯕꯅꯤ ꯃꯇꯝꯁꯦ ꯌꯧꯈ꯭ꯔꯦ ꯍꯥꯏꯕ ꯑꯁꯨꯛ ꯌꯥꯝꯕ ꯃꯌꯥꯝꯁꯤꯕꯨ ꯁꯤ ꯁꯦꯝꯃꯗꯤ ꯌꯥꯝ ꯀꯨꯏ ꯆꯪꯉ ꯂꯩꯔꯅꯤ ꯍꯥꯏꯕ ꯑꯁꯤ ꯍꯥꯏꯅꯔꯤꯉꯩꯗ ꯏꯅꯥꯎꯆꯥ ꯌꯨꯍꯦꯟꯕ ꯃꯃꯥꯟꯅꯕ ꯑꯅꯤꯒ ꯄꯨꯟꯅ ꯆꯪꯃꯤꯟꯅꯔꯛꯏ ꯁꯅꯥꯅ ꯀꯩꯅꯣ ꯇꯥꯃꯣ ꯑꯗꯨ ꯌꯥꯝ ꯀꯨꯏꯔꯛꯏꯗꯨꯕꯣ ꯊꯦꯡꯉꯕꯅꯦ ꯁꯠ ꯑꯝꯇ ꯇꯧꯔꯛꯑꯣꯕ ꯏꯅꯥꯎꯆꯥꯅ ꯍꯣꯏ ꯀꯨꯏꯔꯣꯏꯗ ꯑꯁꯤ ꯍꯥꯏꯔꯒ ꯉꯥꯅꯨꯗꯨ ꯁꯪꯒꯣꯏ ꯃꯆꯤꯗ ꯍꯥꯏꯐꯦꯠ ꯆꯠꯊꯣꯛꯂꯒ ꯃꯈꯣꯏ ꯃꯔꯤꯅ ꯁꯦꯝꯕ ꯍꯧꯈ꯭ꯔꯦ ꯏꯅꯥꯎꯆꯥꯒꯤ ꯃꯆꯦ ꯊꯣꯏꯁꯨ ꯃꯁꯥ ꯏꯔꯨꯝ ꯂꯨꯝꯒꯩ ꯆꯠꯄ ꯉꯝꯕꯣꯏ ꯉꯝꯗꯕꯣꯏ ꯇꯞꯅ ꯊꯣꯛꯂꯛꯂꯒ ꯃꯈꯣꯏ ꯃꯌꯥꯝ ꯃꯔꯛꯇ ꯆꯪꯉꯛꯏ ꯁꯅꯥꯅ ꯑꯁ ꯆꯦ ꯅꯪ ꯑꯃꯨꯛ ꯊꯣꯛꯂꯛꯑꯕ ꯀꯥꯇꯨ ꯀꯥꯔꯟꯒꯗꯤ ꯇꯧꯔꯛꯀꯅꯨꯀꯣ ꯊꯣꯏꯅ ꯇꯧꯔꯣꯏꯍꯦ ꯃꯁꯤ ꯑꯉꯥꯡꯁꯤꯗꯤꯕ ꯁꯤꯜꯀꯤꯅ ꯆꯦꯊꯣꯏ ꯅꯪ ꯐꯤꯒꯔ ꯑꯃ ꯏꯇꯥ ꯇꯥꯖꯗ꯭ꯔꯦ ꯆꯥꯕꯗꯣ ꯈꯔ ꯍꯜꯂꯣ ꯊꯣꯏꯅ ꯍꯣꯏ ꯑꯩꯕꯨ ꯀꯌꯥꯝ ꯆꯥꯗꯅ ꯅꯣꯏꯁꯤꯗꯤꯕ ꯃꯌꯥꯝ ꯃꯥꯡꯁꯤꯗ ꯌꯨꯍꯦꯟꯕꯤꯅ ꯑꯔꯤꯕꯤꯅꯕꯨ ꯏꯀꯥꯏꯕ ꯈꯪꯅꯕ꯭ꯔꯥ ꯊꯣꯏꯅ ꯁꯤꯕꯨ ꯑꯩꯅ ꯑꯣꯏꯅꯤꯡꯗꯅ ꯑꯣꯏꯔꯤꯔꯣ ꯃꯇꯥꯡ ꯃꯇꯝꯅ ꯌꯥꯗ ꯇꯧꯔꯤꯅꯤ ꯁꯅꯥꯅ ꯆꯦ ꯌꯥꯔꯦ ꯂꯦꯞꯄꯣ ꯑꯁꯨꯝꯅ ꯃꯌꯥꯝꯗꯨ ꯉꯥꯏꯍꯥꯛ ꯋꯥ ꯑꯃꯠꯇ ꯉꯥꯡꯅꯗꯅ ꯃꯥꯒꯤ ꯇꯧꯐꯝ ꯊꯣꯛꯄ ꯂꯣꯏꯅ ꯇꯧꯅꯗꯨꯅ ꯂꯩ ꯏꯅꯥꯎꯆꯥꯅ ꯅꯇꯧꯗꯨꯗꯕꯨ ꯅꯨꯄꯥ ꯀꯅꯥꯅ ꯂꯥꯛꯑꯒ ꯂꯧꯕꯤꯗꯣꯏꯅꯣ ꯊꯣꯏꯅ ꯍꯥꯏꯔꯤꯕ ꯅꯪꯒꯤꯗꯤ ꯀꯝꯗꯧꯕ ꯏꯅꯥꯎꯆꯥꯅ ꯍꯣ ꯑꯩꯁꯨ ꯅꯪ ꯂꯧꯗꯅ ꯑꯣꯏꯔꯕꯅꯦ ꯑꯔꯤꯕ ꯑꯗꯣ ꯊꯣꯏꯅ ꯁꯤꯌꯥ ꯐꯤꯕꯝ ꯃꯇꯥꯗꯨꯒ ꯑꯩꯅ ꯑꯔꯤꯕꯤ ꯑꯣꯏꯔꯤꯁꯦ ꯅꯪꯒꯤ ꯈꯜꯂꯤꯉꯩꯗꯅꯤ ꯏꯅꯥꯎꯆꯥꯅ ꯑꯩꯅ ꯁꯥꯔꯤ ꯑꯣꯏꯍꯧꯔꯤꯁꯤꯁꯨ ꯅꯪꯒꯤ ꯍꯥꯇꯛꯇꯅꯦ ꯊꯣꯏꯅ ꯀꯔꯤ ꯑꯩꯒ ꯀꯔꯤ ꯃꯔꯝ ꯂꯩꯅꯗꯅ ꯏꯅꯥꯎꯆꯥꯅ ꯍꯣ ꯅꯅꯥꯎꯄꯤ ꯑꯣꯏꯗꯣꯏꯗꯣ ꯅꯪꯒ ꯂꯩꯃꯤꯟꯅꯕ ꯉꯝꯃꯣꯏꯌꯦ ꯑꯗꯨꯅ ꯅꯪ ꯂꯩꯅꯤꯡꯉꯩ ꯆꯦꯜꯂꯣꯏꯅ ꯇꯧ ꯂꯩꯔꯦ ꯅꯪ ꯉꯥꯏꯕ꯭ꯔꯥꯕꯨ ꯑꯩꯁꯨ ꯎꯆꯤꯟ ꯅꯥꯆꯤꯟꯅ ꯑꯗꯨꯝ ꯂꯤꯍꯧꯔꯦꯗꯅ ꯊꯣꯏꯅ ꯑꯩ ꯁꯥꯎꯔꯛꯇꯅ ꯉꯁꯤ ꯅꯪ ꯄꯥꯏꯔꯒ ꯂꯪꯈꯤꯁꯅꯤꯀꯣ ꯑꯅꯤꯗꯨꯒꯤ ꯃꯇꯧꯗꯨꯗ ꯃꯌꯥꯝꯗꯨ ꯅꯣꯛꯅꯤꯡꯗꯒꯨꯝ ꯍꯥꯏꯐꯦꯠ ꯅꯣꯛꯏ ꯑꯁꯨꯝꯅ ꯆꯥꯛ ꯏꯁꯤꯡ ꯃꯊꯦꯜ ꯂꯨꯀꯩ ꯄꯨꯝꯅꯃꯛ ꯊꯣꯡꯕ ꯂꯣꯏꯔꯗꯨꯅ ꯆꯥꯅꯕ ꯁꯤꯜ ꯂꯥꯡꯕ ꯍꯧꯈ꯭ꯔꯦ ꯁꯅꯥꯅ ꯌꯨꯍꯦꯟ ꯁꯦ ꯅꯪ ꯇꯥꯃꯣ ꯍꯣꯏꯗ ꯑꯝꯇ ꯄꯤꯔꯨꯆꯣ ꯆꯥꯅꯤꯡꯉꯥꯏ ꯑꯝꯇ ꯌꯥꯎꯔꯝꯃꯔꯣꯏ ꯌꯨꯍꯦꯟꯕꯤ ꯀꯔꯤꯁꯨ ꯈꯨꯝꯗꯅ ꯍꯩꯅꯗꯕ ꯃꯑꯣꯡ ꯎꯠꯂꯒ ꯂꯩ
ꯃꯇꯧꯗꯨꯗ ꯁꯤꯜꯀꯤꯅ ꯄꯤꯔꯨꯔꯣ ꯆꯠꯂꯣ ꯌꯨꯍꯦꯟꯕꯤꯅ ꯍꯣꯏ ꯑꯁꯤ ꯍꯥꯏꯔꯒ ꯇꯟꯅ ꯇꯟꯅ ꯇꯨꯃꯤꯟꯅ ꯆꯠꯈ꯭ꯔꯦ ꯁꯣꯝꯗꯅ ꯌꯨꯍꯦꯟꯕ ꯌꯨ ꯒ꯭ꯂꯥꯁ ꯑꯃ ꯄꯥꯏꯈꯠꯂꯒ ꯏꯁꯤꯡ ꯃꯥꯟꯕ ꯌꯨꯁꯤꯅꯤꯅꯦ ꯅꯣꯏꯅ ꯄꯥꯝꯖꯅ ꯊꯛꯂꯤꯁꯦ ꯁꯤꯕꯨ ꯃꯍꯥꯎ ꯌꯥꯎꯔꯝꯒꯗ꯭ꯔꯅꯦ ꯅꯣꯏꯅ ꯉꯥꯎꯔꯤꯁꯤꯅ ꯀꯝꯗꯧꯕ ꯑꯁꯤ ꯍꯥꯏꯔꯒ ꯌꯨꯍꯦꯟꯕ ꯌꯨ ꯒ꯭ꯂꯥꯁꯇꯨꯗ ꯌꯦꯡꯂꯒ ꯃꯣꯃꯣꯟ ꯇꯧꯏ ꯌꯨꯍꯦꯟꯕꯤꯁꯨ ꯃꯇꯝ ꯈꯪꯕ ꯍꯥꯏꯒꯗ꯭ꯔꯥ ꯇꯟꯖꯥ ꯆꯥꯅꯕ ꯍꯥꯏꯒꯗ꯭ꯔꯥ ꯃꯄꯥ ꯆꯥꯅꯅ ꯑꯃꯨꯛ ꯐꯠ ꯂꯥꯛꯁꯤꯜꯂꯤ ꯌꯨꯍꯦꯟꯕꯁꯨ ꯌꯨꯍꯦꯟꯕꯤ ꯂꯥꯛꯄꯗꯨꯗ ꯄꯥꯈꯠꯄꯣꯏ ꯉꯛꯄꯣꯏ ꯃꯁꯥꯗꯨ ꯏꯊꯛ ꯊꯛꯀꯠꯅ ꯃꯈꯨꯠꯇ ꯄꯥꯏꯔꯤꯕ ꯌꯨ ꯒ꯭ꯂꯥꯁꯇꯨ ꯃꯔꯥ ꯂꯩꯔꯕ ꯑꯃꯒꯨꯝ ꯏꯄꯥꯝ ꯄꯥꯈꯠꯅ ꯇꯦꯕꯜꯗ ꯐꯠ ꯊꯝꯃꯤ ꯃꯇꯧꯗꯨ ꯎꯕꯗ ꯌꯨꯍꯦꯟꯕꯤ ꯇꯟꯅ ꯇꯟꯅ ꯍꯩꯅꯗꯅ ꯆꯪꯂꯛꯄꯒ ꯑꯃꯨꯛꯀ ꯍꯦꯟꯅ ꯁꯥꯎꯅꯤꯡꯕ ꯍꯪꯒꯣꯏꯕ ꯀꯌꯥ ꯑꯃ ꯃꯁꯥꯗ ꯐꯥꯎꯔꯛꯈꯤ ꯆꯪꯁꯤꯟꯁꯤ ꯀꯗꯥꯏ ꯍꯟꯇꯣꯛꯁꯤ ꯀꯗꯥꯏ ꯉꯥꯏꯍꯥꯛ ꯂꯩꯔꯕ ꯇꯨꯡꯗ ꯁꯠ ꯊꯨꯅ ꯆꯪꯁꯤꯜꯂꯒ ꯆꯥꯅꯕꯁꯤꯡꯗꯨ ꯊꯝꯂꯝꯂꯒ ꯍꯣꯏ ꯃꯥꯏ ꯀꯔꯤꯃꯇ ꯍꯥꯏꯔꯝꯗꯅ ꯀꯥꯗꯨꯗꯒꯤ ꯄ꯭ꯔꯄꯞ ꯊꯨꯅ ꯑꯃꯨꯛ ꯊꯣꯛꯈꯤ ꯌꯨꯍꯦꯟꯕꯁꯨ ꯈꯪꯂꯦ ꯌꯨꯍꯦꯟꯕꯤꯅ ꯀꯔꯤꯒꯨꯝꯕ ꯈꯔ ꯂꯥꯟꯅ ꯎꯈ꯭ꯔꯦ ꯍꯥꯏꯕꯁꯤ ꯑꯗꯨꯕꯨ ꯃꯇꯧꯗꯨꯗ ꯀꯔꯤꯕꯨ ꯍꯥꯏꯔꯨꯅꯤ ꯇꯨꯃꯤꯟꯅ ꯌꯦꯡꯖꯍꯧꯕ ꯅꯠꯇꯅ ꯌꯨꯍꯦꯟꯕꯤ ꯃꯌꯥꯝ ꯃꯔꯛꯇ ꯑꯃꯨꯛ ꯆꯪꯂꯛꯏ ꯊꯥ ꯁꯅꯥꯗ ꯍꯥꯏꯐꯦꯠ ꯑꯣꯟꯁꯤꯜꯂꯒ ꯐꯠ ꯍꯥꯏꯔꯛꯏ ꯆꯦ ꯁꯅꯥ ꯅꯣꯏꯗ ꯂꯩꯔꯤ ꯅꯨꯄꯥꯁꯤꯕꯨ ꯀꯅꯥꯅꯣ ꯅꯣꯏꯒ ꯀꯩ ꯊꯣꯛꯅꯒꯦ ꯊꯥ ꯁꯅꯥ ꯃꯣꯃꯣꯟ ꯇꯧꯔꯒ ꯅꯪ ꯇꯥꯏ ꯏꯅꯥꯎꯆꯥꯅ ꯃꯔꯛ ꯑꯃ ꯊꯕꯛ ꯁꯨꯕ ꯆꯠꯂꯨꯕ ꯃꯐꯝꯗꯣ ꯑꯗꯨꯒꯤ ꯌꯨꯝꯕꯨꯗꯨꯒꯤ ꯃꯆꯥꯅꯤ ꯈꯪꯍꯧꯗꯅ ꯐꯣꯟ ꯔꯤꯡ ꯑꯃ ꯁꯠ ꯈꯤꯡꯂꯛꯏ ꯁꯤꯜꯀꯤꯅ ꯌꯨꯍꯦꯟ ꯅꯪꯒꯤ ꯐꯣꯟ ꯂꯥꯛꯑꯦ ꯌꯨꯍꯦꯟꯕꯤ ꯃꯆꯦꯗꯒꯤ ꯐꯣꯟꯗꯨ ꯂꯧꯔꯒ ꯃꯌꯥꯝ ꯇꯤꯟꯕꯅꯤꯅ ꯃꯐꯝꯗꯨꯗꯒꯤ ꯈꯔ ꯂꯥꯞꯅ ꯆꯠꯊꯣꯛꯂꯒ ꯋꯥꯔꯤ ꯁꯥꯟꯅꯈ꯭ꯔꯦ ꯁꯤꯜꯀꯤꯅ ꯃꯕꯨꯛ ꯃꯄꯥꯕꯨ ꯀꯃꯥꯏ ꯇꯧꯒꯦ ꯁꯅꯥꯅ ꯑꯗꯨꯒꯤ ꯋꯥꯗꯤꯅꯦ ꯁ꯭ꯋꯥꯏ ꯌꯨꯝꯊꯪꯅꯕꯗ ꯁꯣꯟꯅꯕ ꯍꯧꯔꯕꯅꯤ ꯑꯁꯤꯒꯨꯝꯕ ꯏꯆꯥ ꯑꯃꯠꯇ ꯐꯪꯖꯔꯗꯤ ꯍꯥꯏꯗꯅ ꯁꯤꯜꯀꯤꯅ ꯑꯣ ꯍꯥꯏꯁꯤꯅꯗꯤ ꯌꯥꯝꯅ ꯐꯈꯤꯕꯩ ꯋꯥꯅꯤꯅꯦ ꯁꯅꯥꯅ ꯊꯥꯒꯠꯄꯩ ꯋꯥꯗꯤ ꯅꯠꯇꯦ ꯑꯁꯤꯒꯨꯝꯕ ꯑꯉꯥꯡꯁꯦ ꯄꯨꯟꯁꯤꯒꯤ ꯊꯦꯡꯅꯗ꯭ꯔꯤ ꯍꯥꯏꯕ ꯐꯥꯎ ꯌꯥꯏ ꯊꯛꯁꯤ ꯈꯥꯁꯤ ꯕꯦꯕꯥꯔꯅ ꯃꯔꯣꯜ ꯑꯃ ꯐꯔꯤꯕ ꯅꯣꯡꯃꯇ ꯁꯥꯎꯕꯁꯨ ꯎꯗꯦ ꯍꯣꯏ ꯏꯟꯈꯠꯂꯛꯄ ꯄꯥꯈꯪ ꯃꯆꯥ ꯑꯃ ꯑꯣꯏꯕꯒꯤ ꯉꯥꯎꯕꯨꯗꯤ ꯈꯔ ꯉꯥꯎꯖꯩ ꯁꯤꯜꯀꯤꯅ ꯃꯗꯨꯕꯨꯗꯤ ꯃꯇꯝ ꯑꯣꯏ ꯇꯧꯔꯤꯅꯤ ꯁꯅꯥꯅ ꯑꯩꯗꯤ ꯃꯥꯒꯤ ꯏꯉꯥꯎ ꯉꯥꯎꯖꯕ ꯃꯇꯧꯁꯤꯅꯕꯨ ꯍꯦꯟꯅ ꯅꯨꯡꯁꯤ ꯅꯪꯁꯨ ꯑꯝꯇ ꯈꯜꯂꯒ ꯌꯦꯡꯉꯨꯅꯦ ꯑꯩꯈꯣꯏ ꯇꯥꯃꯣꯒ ꯄꯨꯟꯕ ꯃꯤꯕꯨ ꯀꯌꯥ ꯃꯊꯣꯡ ꯆꯥꯕ ꯌꯥꯎꯒꯦ ꯊꯛꯄꯤ ꯆꯥꯕꯤ ꯃꯌꯥꯝ ꯃꯔꯛꯇꯨꯗꯅꯤ ꯃꯥꯁꯨ ꯅꯨꯡꯇꯤꯒꯤ ꯑꯗꯨꯝ ꯄꯨꯜꯂꯤꯁꯦ ꯃꯁꯥꯅ ꯒ꯭ꯌꯥꯟ ꯇꯥꯕ ꯀꯥꯏꯁꯦ ꯇꯥꯕꯖꯥꯠꯅꯤ ꯅꯣꯡꯃꯇ ꯊꯛꯄꯤ ꯆꯥꯕꯤ ꯅꯤꯁꯥ ꯄꯁꯥꯒꯤ ꯋꯥꯈꯜ ꯑꯃ ꯃꯉꯣꯟꯗ ꯐꯥꯎꯗꯦ ꯑꯗꯨꯒ ꯌꯥꯝ ꯅꯣꯛꯅꯤꯡꯕ ꯑꯃꯅ ꯃꯌꯥꯝꯅ ꯃꯥꯒꯤ ꯇꯣꯉꯥꯟꯅ ꯑꯆꯥꯄꯣꯠꯀꯥꯁꯨ ꯂꯩꯕꯤ ꯍꯥꯏꯔꯤꯌꯦ ꯌꯥꯝꯅꯁꯨ ꯂꯨꯅ ꯇꯧꯕꯤ ꯃꯥꯜꯂꯦ ꯁꯤꯜꯀꯤꯅ ꯅꯪꯕꯨ ꯅꯨꯡꯁꯤꯅꯦ ꯋꯥꯔꯤꯒꯗꯤ ꯁꯅꯥꯅ ꯏꯄ꯭ꯋꯥ ꯑꯐꯕ ꯑꯃ ꯐꯪꯂꯕꯅꯤꯅ ꯉꯛꯀꯁꯦ ꯊꯦꯛꯀꯠ ꯌꯥꯔꯅꯤ ꯊꯣꯏꯅ ꯍꯣꯏ ꯌꯥꯔꯦ ꯂꯥꯝꯃꯦ ꯆꯥꯅꯕ ꯇꯧꯔꯁꯦ ꯁꯤꯜꯀꯤꯅ ꯍꯣꯏ ꯍꯣꯏ ꯁꯅꯥ ꯌꯨꯍꯦꯟꯕꯤꯔꯣꯝꯗ ꯑꯣꯟꯁꯤꯜꯂꯒ ꯍꯥꯏꯐꯦꯠ ꯂꯥꯎꯔꯛꯏ ꯌꯨꯍꯦꯟ ꯂꯣꯏꯁꯤꯜꯂꯣ ꯆꯥꯛ ꯆꯥꯅꯕ ꯇꯧꯔꯁꯦ ꯌꯨꯍꯦꯟꯕꯤꯅ ꯑꯥꯎ ꯂꯣꯏꯔꯦ ꯆꯦ ꯁꯅꯥ ꯌꯨꯍꯦꯟꯕꯤ ꯐꯣꯟꯗ ꯑꯃꯨꯛ ꯑꯣꯟꯁꯤꯜꯂꯤ ꯑꯩ ꯊꯝꯃꯒꯦ ꯆꯦ ꯍꯣꯏ ꯃꯌꯥꯝ ꯉꯥꯏ ꯂꯩꯔꯦ ꯕꯥꯏ ꯑꯁꯤ ꯍꯥꯏꯔꯒ ꯌꯨꯍꯦꯟꯕꯤ ꯀꯣꯜꯗꯨ ꯁꯠ ꯀꯛꯊꯠꯂꯤ ꯑꯗꯨꯒ ꯄ꯭ꯔꯄꯞ ꯊꯨꯅ ꯃꯌꯥꯝ ꯃꯔꯛꯇ ꯑꯃꯨꯛ ꯆꯪꯉꯛꯏ ꯑꯁꯨꯝꯅ ꯆꯥꯛ ꯏꯁꯤꯡ ꯆꯥꯔꯗꯨꯅ ꯃꯌꯥꯝ ꯄꯨꯟꯅ ꯇꯥꯁꯤꯟ ꯈꯣꯝꯖꯤꯜꯂꯕ ꯇꯨꯡꯗ ꯉꯥꯏꯍꯥꯛ ꯍꯔꯥꯎ ꯍꯔꯥꯎ ꯋꯥꯔꯤ ꯋꯥꯇꯥꯏ ꯁꯥꯟꯅꯔꯝꯂꯒ ꯑꯅꯤꯗꯨꯁꯨ ꯃꯌꯨꯝꯗ ꯍꯜꯂꯛꯂꯤ ꯔꯤꯃꯥꯁꯨ ꯀꯣꯂꯦꯖ ꯍꯜꯂꯛꯂꯒ ꯂꯩꯔꯝꯃꯤ ꯃꯆꯦ ꯍꯜꯂꯛꯄ ꯎꯕꯗꯨꯗ ꯔꯤꯃꯥꯅ ꯆꯦ ꯐꯣꯟ ꯑꯝꯇ ꯄꯤꯔꯛꯑꯣ ꯌꯨꯍꯦꯟꯕꯤꯅ ꯀꯩꯅꯣ ꯂꯥꯛꯄꯒ ꯐꯣꯟ ꯍꯥꯟꯅ ꯂꯥꯛꯏꯁꯤꯅ ꯔꯤꯃꯥꯅ ꯏꯃꯥꯟꯅꯕ ꯑꯃꯒꯤ ꯅꯝꯕꯔ ꯁꯦꯞ ꯇꯧꯁꯤꯟꯒꯦ ꯇꯧꯕꯅꯤ ꯑꯁꯤ ꯍꯥꯏꯔꯒ ꯔꯤꯃꯥ ꯃꯆꯦꯗꯒꯤ ꯐꯣꯟꯗꯨ ꯂꯧꯔꯒ ꯃꯈꯨꯠꯇ ꯏꯔꯤꯕ ꯅꯝꯕꯔꯗꯨ ꯅꯝꯃꯒ ꯍꯥꯏꯐꯦꯠ ꯃꯣꯃꯣꯟ ꯇꯧꯔꯒ ꯍꯦꯔꯣ ꯐꯖꯕ ꯍꯥꯏꯅ ꯁꯦꯞ ꯇꯧꯁꯤꯜꯂꯤ ꯑꯗꯨꯒ ꯐꯣꯟꯗꯨ ꯑꯃꯨꯛ ꯃꯆꯦꯗ ꯄꯤꯁꯤꯜꯂꯒ ꯆꯦ ꯌꯥꯝ ꯅꯣꯛꯅꯤꯡꯕ ꯄꯥꯎ ꯑꯃ ꯇꯝꯕꯤꯒꯦ ꯌꯨꯍꯦꯟꯕꯤꯅ ꯀꯌꯥꯝ ꯅꯣꯛꯅꯤꯡꯕ ꯄꯥꯎ ꯑꯣꯏꯔꯖꯥꯠꯅꯣ ꯔꯤꯃꯥꯅ ꯉꯁꯥꯏ ꯀꯣꯂꯦꯖ ꯍꯜꯂꯛꯄꯗꯅꯦ ꯇꯥꯃꯣ ꯌꯨꯍꯦꯟꯗꯣ ꯊꯦꯡꯅꯩꯌꯦꯕꯀꯣ ꯑꯗꯨꯗ ꯃꯥꯅ
ꯆꯦꯗ ꯀꯩꯅꯣꯝꯇ ꯁꯦꯡꯗꯣꯛꯄꯤꯌꯣꯅ ꯍꯥꯏꯔꯛꯄ ꯃꯍꯩ ꯃꯇꯧꯗꯣ ꯌꯥꯝ ꯅꯣꯛꯅꯤꯡꯕꯩ ꯋꯥꯅꯤꯗ ꯌꯨꯍꯦꯟꯕꯤ ꯍꯔꯥꯎ ꯃꯣꯃꯣꯟ ꯅꯣꯛꯂꯒ ꯂꯩꯔꯝꯕ ꯃꯥꯏꯊꯣꯡꯗꯨ ꯌꯨꯍꯦꯟꯕ ꯄꯜꯂꯛꯄ ꯃꯤꯀꯨꯞꯇ ꯃꯛꯁꯤꯟꯈꯤꯕ ꯈꯪꯍꯧꯗꯦ ꯊꯪꯅꯕ ꯃꯤꯀꯨꯞꯇ ꯔꯤꯃꯥꯗ ꯑꯃꯨꯛ ꯑꯣꯟꯁꯤꯜꯂꯒ ꯏꯁꯥꯎ ꯁꯥꯎꯅ ꯑꯩꯅ ꯅꯪꯉꯣꯟꯗ ꯀꯩ ꯍꯥꯏꯈꯤꯒꯦ ꯑꯗꯨꯒꯨꯝꯕ ꯃꯊꯣꯡ ꯃꯔꯝ ꯈꯪꯗꯕ ꯄꯥꯎ ꯄꯨꯁꯤꯜꯂꯛꯀꯅꯨ ꯍꯥꯏꯕ ꯅꯠꯇ꯭ꯔꯣ